MPA, UNLF, ꯄꯥꯝꯕꯩ ꯄꯥꯔꯇꯤꯒꯤ ꯃꯄꯨꯡ ꯑꯣꯏꯅ ꯊꯧꯗꯥꯡ ꯂꯧꯕꯤꯔꯤꯕ ꯑꯁꯤꯃꯛ ꯂꯩꯔꯝꯗ꯭ꯔꯕꯗꯤ ꯃꯥꯏꯀꯩ ꯑꯗꯣꯝꯗ ꯀꯔꯤ ꯑꯣꯏꯔꯛꯀꯗꯕꯅꯣ ꯍꯧꯖꯤꯛ ꯍꯥꯏꯕ ꯉꯝꯗꯕ ꯐꯤꯕꯝꯗꯨꯅꯤ꯫ ꯑꯁꯥꯝ ꯔꯥꯏꯐꯜꯒꯤ ꯃꯥꯏꯀꯩꯗꯒꯤ ꯆꯠꯈꯤꯅꯕ ꯋꯥꯔꯅꯤꯡ ꯇꯧꯔꯛꯄ ꯑꯁꯤ ꯃꯁꯤ ꯈꯨꯗꯛꯇꯒꯤ ꯃꯁꯤ ꯍꯟꯗꯣꯛꯀꯗꯕꯅꯤ꯫ ꯃꯅꯤꯄꯨꯔꯗ ꯂꯩꯔꯤꯕ ꯃꯤꯌꯥꯝꯅ ꯄꯨꯟꯅ ꯊꯦꯡꯅꯃꯤꯟꯅꯗꯅ ꯉꯁꯤ ꯐꯥꯎ ꯂꯩꯔꯤꯉꯩꯁꯤꯗ ꯃꯔꯛꯇ ꯂꯣꯀꯦꯜ ꯚꯣꯂꯟꯇꯤꯌꯥꯔꯁꯤꯡꯒꯤ ꯑꯁꯤꯒꯨꯝꯂꯕ ꯂꯥꯟ ꯑꯁꯤꯗ ꯉꯥꯛꯊꯣꯛꯄ ꯈꯨꯗꯣꯡ, ꯑꯩꯈꯣꯏꯒꯤ ꯃꯤꯌꯥꯝꯕꯨ ꯁꯥꯟꯇꯤ ꯑꯣꯏꯅ ꯂꯩꯅꯅꯕꯒꯤ ꯇꯪꯗꯨ ꯂꯩꯇꯥꯕ ꯉꯝꯗ꯭ꯔꯤꯕ ꯄꯨꯟꯁꯤ ꯃꯍꯤꯡ ꯑꯁꯤ ꯏꯪꯅ ꯆꯤꯛꯅ ꯂꯩꯕ ꯉꯝꯅꯅꯕꯒꯤꯗꯃꯛꯇ ꯍꯥꯏꯗꯨꯅ ꯎꯌꯨꯝꯄꯣꯛ ꯅꯣꯡꯁꯨꯝꯒꯤ ꯆꯤꯡ ꯍꯥꯏꯕ ꯇꯥꯔꯦ, ꯈꯥꯃꯦꯟꯂꯣꯛꯀꯤ ꯔꯤꯖꯜ ꯐꯥꯎꯗ ꯁꯝꯅꯅ ꯂꯩꯔꯤꯕ ꯑꯁꯤꯒꯨꯝꯂꯕ ꯆꯤꯡꯁꯥꯡ ꯄꯔꯦꯡ ꯑꯁꯤꯗ ꯑꯩꯈꯣꯏꯒꯤ ꯄꯥꯝꯕꯩꯅ ꯂꯨꯆꯤꯡꯕ ꯃꯤꯌꯥꯝꯅ ꯈꯪꯅꯔꯤꯕ UNLF, Manipur people army, MPAꯒꯤ ꯑꯁꯤꯒꯨꯝꯂꯕ ꯏꯆꯤꯜ ꯏꯅꯥꯎꯁꯤꯡ, ꯂꯥꯟꯃꯤ ꯁꯪꯂꯨꯞ ꯑꯁꯤꯅꯆꯤꯡꯕ, ꯑꯗꯨꯒ ꯂꯣꯀꯦꯜ ꯚꯣꯂꯟꯇꯤꯌꯥꯔꯁꯤꯡ ꯄꯨꯟꯅ ꯁꯨꯃꯥꯏꯅ ꯇꯧꯗꯅ ꯊꯦꯡꯈꯥꯡ ꯀꯌꯥꯗ, ꯍꯧꯖ ꯍꯧꯖ ꯀꯌꯥꯗ ꯊꯦꯡꯅꯔꯛꯄ, ꯃꯩꯇꯩꯗ ꯑꯦꯇꯦꯛ ꯇꯧꯔꯛꯄ ꯑꯗꯨ ꯉꯁꯤ ꯐꯥꯎꯕ ꯗꯤꯐꯦꯟꯁ ꯇꯧꯗꯨꯅ ꯂꯥꯛꯏ꯫ ꯃꯁꯤꯒꯤ ꯍꯥꯏꯔꯤꯕ ꯃꯐꯝ ꯑꯁꯦ MPA, UNLF, ꯄꯥꯝꯕꯩ ꯄꯥꯔꯇꯤꯒꯤ ꯃꯄꯨꯡ ꯑꯣꯏꯅ ꯊꯧꯗꯥꯡ ꯂꯧꯕꯤꯔꯤꯕ ꯑꯁꯤꯃꯛ ꯂꯩꯔꯝꯗ꯭ꯔꯕꯗꯤ ꯃꯥꯏꯀꯩ ꯑꯗꯣꯝꯗ ꯀꯔꯤ ꯑꯣꯏꯊꯣꯛꯄ ꯑꯣꯏꯔꯛꯀꯗꯕꯅꯣ ꯍꯧꯖꯤꯛ ꯍꯥꯏꯕ ꯉꯝꯗꯕ ꯐꯤꯕꯝꯗꯨꯅꯤ꯫ ꯑꯗꯨꯕꯨ ꯉꯁꯤꯗꯤ ꯂꯨꯞ ꯑꯁꯤꯅ ꯑꯆꯧꯕ ꯊꯧꯗꯥꯡ ꯂꯧꯕꯤꯗꯅ ꯂꯣꯀꯦꯜ ꯚꯣꯂꯟꯇꯤꯌꯥꯔꯁꯤꯡ ꯑꯇꯩ ꯑꯇꯩꯅ ꯄꯥꯡꯕ ꯌꯥꯕ ꯃꯇꯦꯡ ꯄꯥꯡꯗꯅ, ꯃꯤꯌꯥꯝꯅ ꯄꯥꯡꯕ ꯌꯥꯕ ꯃꯇꯦꯡ ꯄꯥꯡꯗꯅ ꯊꯣꯛꯍꯟꯅꯤꯡꯗꯕ ꯊꯧꯗꯣꯛ ꯀꯌꯥꯗꯒꯤ ꯍꯧꯖꯤꯛ ꯐꯥꯎꯕꯗꯤ ꯈꯔ ꯃꯈꯩꯗꯤ ꯁꯥꯐꯗꯨꯅ ꯂꯩꯔꯤ ꯍꯥꯏꯕꯁꯤ PDCCꯒꯤ ꯃꯥꯏꯀꯩꯗꯒꯤ ꯊꯝꯖꯔꯤ꯫ ꯃꯔꯝ ꯑꯗꯨꯅ ꯍꯧꯖꯤꯛꯀꯤ ꯍꯥꯏꯔꯤꯕ MPA, UNLF, ꯄꯥꯝꯕꯩ ꯄꯥꯔꯇꯤꯒꯤ ꯁꯤꯒꯨꯝꯂꯕ ꯂꯨꯞ ꯑꯁꯤꯒꯤ ꯍꯧꯖꯤꯛ ꯍꯧꯖꯤꯛꯃꯛ ꯀꯦꯗꯔꯁꯤꯡꯅ ꯂꯩꯔꯤꯕ ꯚꯣꯂꯟꯇꯤꯌꯥꯔꯁꯤꯡꯅ ꯄꯣꯊꯥꯗꯅ ꯉꯥꯏꯍꯥꯛ ꯂꯥꯟ ꯂꯨꯝꯐꯝ ꯑꯣꯏꯗꯨꯅ ꯃꯥꯏꯀꯩ ꯑꯁꯣꯝꯒꯤ ꯄ꯭ꯔꯖꯥꯕꯨ, ꯃꯅꯤꯄꯨꯔꯕꯨ ꯏꯪꯅ ꯆꯤꯛꯅ ꯂꯩꯕ ꯑꯗꯨꯒꯨꯝꯂꯕ ꯄꯤꯁ ꯃꯅꯤꯄꯨꯔ ꯑꯣꯏꯅꯅꯕꯒꯤꯗꯃꯛꯇ ꯂꯥꯜꯂꯨꯝꯐꯝ ꯑꯣꯏꯔꯤꯕ ꯃꯐꯝ ꯑꯁꯤꯕꯨ ꯑꯁꯥꯝ ꯔꯥꯏꯐꯜꯒꯤ ꯃꯥꯏꯀꯩꯗꯒꯤ ꯆꯠꯈꯤꯅꯕ ꯋꯥꯔꯅꯤꯡ ꯇꯧꯔꯛꯄ ꯑꯁꯤ ꯃꯁꯤ ꯈꯨꯗꯛꯇꯒꯤ ꯃꯁꯤ ꯍꯟꯗꯣꯛꯀꯗꯕꯅꯤ ꯍꯥꯏꯕꯁꯤ ꯃꯤꯌꯥꯝꯒꯤ ꯑꯄꯥꯝꯕꯅꯤ ꯑꯃꯁꯨꯡ PDCCꯒꯤꯁꯨ ꯑꯄꯥꯝꯕꯅꯤ ꯍꯥꯏꯕꯁꯤ ꯑꯃꯇꯪ ꯑꯁꯤꯒꯤ ꯄ꯭ꯔꯦꯁꯀꯤ ꯈꯨꯗꯣꯡꯆꯥꯕ ꯂꯧꯔꯒ ꯊꯝꯖꯔꯤ꯫ ꯑꯗꯨꯒ ꯂꯣꯏꯅ ꯂꯣꯏꯅꯅ ꯑꯩꯈꯣꯏꯒꯤ ꯃꯃꯥꯡꯊꯛꯇꯒꯤ ꯏꯔꯥꯡ ꯑꯁꯤꯅ ꯍꯧꯔꯛꯇ꯭ꯔꯤꯉꯩ ꯃꯃꯥꯡꯗꯒꯤ ꯀꯨꯀꯤ ꯃꯤꯂꯤꯇꯦꯟꯠꯁꯤꯡ ꯑꯁꯤꯒꯤ ꯁꯨ ꯇꯧꯅꯗꯨꯅ ꯂꯩꯔꯤꯕ ꯑꯁꯤ PDCCꯒꯤ ꯃꯥꯏꯀꯩꯗꯒꯤꯁꯨ ꯍꯟꯖꯤꯟ ꯍꯟꯖꯤꯟꯅ ꯄ꯭ꯔꯦꯁꯀꯤ ꯈꯨꯠꯊꯥꯡꯗ ꯁꯔꯀꯥꯔꯗ, ꯏꯟꯗꯤꯌꯥ ꯒꯚꯔꯟꯃꯦꯟꯠ ꯑꯃꯁꯨꯡ ꯃꯅꯤꯄꯨꯔ ꯒꯚꯔꯟꯃꯦꯟꯠꯗ ꯋꯥꯀꯠꯇꯨꯅ ꯑꯗꯨꯝ ꯂꯥꯛꯆꯕꯗꯨꯅꯤ꯫ ꯃꯔꯝ ꯑꯗꯨꯅ ꯁꯨ ꯇꯧꯅꯔꯤꯕ ꯑꯩꯈꯣꯏꯒꯤ ꯀꯨꯀꯤ ꯃꯤꯂꯤꯇꯦꯟꯠꯁꯤꯡꯒꯤ ꯑꯗꯨꯒꯨꯝꯂꯕꯁꯨ ꯇꯧꯅꯔꯤꯕ ꯂꯨꯞꯁꯤꯡ ꯑꯗꯨꯒꯤ ꯑꯦꯛꯁꯇꯦꯟ ꯇꯧꯕꯒꯤ ꯋꯥꯐꯝ ꯂꯥꯛꯂꯒꯗꯤ ꯃꯗꯨ PDCCꯅ ꯌꯥꯕ ꯁꯨꯡꯉꯝ ꯉꯝꯃꯣꯏ꯫ ꯃꯔꯝ ꯑꯗꯨꯅ ꯃꯅꯤꯄꯨꯔ ꯃꯤꯌꯥꯝꯅꯁꯨ ꯄꯥꯝꯗ꯭ꯔꯕ, ꯑꯗꯨꯒ ꯃꯥꯒꯤ ꯁꯨꯒꯤ ꯒ꯭ꯔꯥꯎꯟ ꯔꯨꯜ ꯊꯨꯒꯥꯏꯔꯒ ꯉꯁꯤ ꯐꯥꯎꯕꯗ ꯂꯩꯔꯤꯕ ꯑꯁꯤ ꯁꯦꯟꯇ꯭ꯔꯦꯜ ꯒꯚꯔꯟꯃꯦꯟꯠ ꯑꯃꯁꯨꯡ ꯃꯅꯤꯄꯨꯔ ꯒꯚꯔꯟꯃꯦꯟꯠꯅ ꯎꯕꯤꯗꯨꯅ ꯃꯅꯤꯄꯨꯔ ꯄ꯭ꯔꯖꯥ ꯃꯤꯌꯥꯝꯒꯤ ꯏꯟꯇꯔꯦꯁꯇ ꯍꯥꯏꯔꯤꯕ ꯁꯨ ꯑꯦꯛꯁꯇꯦꯟ ꯇꯧꯕꯒꯤ ꯊꯕꯛꯁꯤꯃ ꯇꯧꯕꯤꯒꯅꯨ꯫ ꯌꯥꯔꯤꯕꯃꯈꯩ ꯃꯁꯤ ꯈꯨꯗꯛꯇꯒꯤ ꯁꯨ ꯑꯦꯛꯁꯇꯦꯟ ꯇꯧꯕ ꯌꯥꯔꯣꯏ ꯍꯥꯏꯕ PDCCꯒꯤ ꯐꯤꯔꯦꯞ ꯑꯁꯤꯕꯨꯁꯨ ꯁꯦꯟꯇ꯭ꯔꯦꯜ ꯒꯚꯔꯟꯃꯦꯟꯠ ꯑꯃꯁꯨꯡ ꯃꯅꯤꯄꯨꯔ ꯒꯚꯔꯟꯃꯦꯟꯠꯅ ꯒꯤ ꯃꯐꯝꯗ ꯑꯄꯤꯜ ꯇꯧꯖꯔꯤ, ꯇꯧꯕꯤꯒꯅꯨ ꯍꯥꯏꯕꯁꯤꯅꯤ꯫